ꯀꯝꯄꯦꯟꯁꯦꯁꯟꯒꯤ ꯁꯦꯟꯐꯝ ꯂꯧꯈꯤꯕ ꯂꯩꯇꯦ꯫ ꯑꯦꯁꯤꯌꯥꯟ ꯍꯥꯏꯋꯦ 2ꯒꯤ ꯏꯝꯐꯥꯜꯗꯒꯤ ꯀꯥꯡꯄꯣꯛꯄꯤ ꯐꯥꯎꯕꯒꯤ ꯂꯝꯕꯤ ꯄꯥꯛꯊꯣꯛꯄꯒꯤ ꯃꯇꯥꯡꯗ ꯀꯝꯄꯦꯟꯁꯦꯁꯟ ꯁꯦꯜ ꯂꯧꯈꯤꯕ ꯂꯩꯇꯦ ꯍꯥꯏꯅ ꯀꯨꯀꯤ ꯅꯦꯁꯅꯦꯜ ꯐ꯭ꯔꯟꯠꯅ ꯐꯣꯡꯗꯣꯔꯛꯂꯤ꯫ KNFꯅ ꯈꯨꯟꯖꯥꯁꯤꯡꯕꯨ ꯑꯍꯥꯡꯕ ꯆꯦ ꯑꯃꯗ ꯈꯨꯌꯦꯛ ꯄꯤꯍꯜꯂꯒ ꯀꯝꯄꯦꯟꯁꯦꯁꯟꯒꯤ ꯁꯦꯟꯐꯝ ꯑꯔꯥꯟꯕ ꯃꯑꯣꯡꯗ ꯂꯧꯊꯣꯛꯈ꯭ꯔꯦ ꯍꯥꯏꯅ ꯇꯣꯉꯥꯟ ꯇꯣꯉꯥꯟꯕ ꯃꯦꯗꯤꯌꯥ ꯔꯤꯄꯣꯔꯠꯁꯤꯡꯅ ꯐꯣꯡꯗꯣꯛꯄ ꯂꯩꯈ꯭ꯔꯕꯅꯤ꯫ ꯃꯦꯗꯤꯌꯥꯒꯤ ꯔꯤꯄꯣꯔꯠ ꯑꯗꯨ ꯑꯔꯥꯟꯕꯅꯤ ꯍꯥꯏꯅ ꯄꯜꯂꯗꯨꯅ KNFꯀꯤ information and publicity secretary L H ꯁ꯭ꯇꯦꯐꯦꯟꯅ ꯊꯥꯗꯣꯔꯛꯄ ꯆꯦꯔꯣꯜ ꯑꯃꯅ ꯍꯥꯏ, ꯂꯝꯕꯤ ꯄꯥꯛꯊꯣꯛꯄꯒꯤ ꯀꯝꯄꯦꯟꯁꯦꯁꯟꯒꯤ ꯁꯦꯟꯐꯝ ꯂꯧꯕꯒ KNFꯀ ꯀꯔꯤꯒꯨꯝꯕ ꯍꯤꯔꯝ ꯑꯃꯠꯇꯗ ꯃꯔꯤ ꯂꯩꯅꯗꯦ꯫ ꯂꯨꯞ ꯑꯁꯤꯒꯤ ꯃꯤꯡꯆꯠ ꯊꯤꯍꯟꯅꯕ ꯀꯅꯥꯒꯨꯝꯕ ꯃꯤꯑꯣꯏ ꯈꯔꯅ ꯑꯔꯥꯟꯕ ꯄꯥꯎ ꯁꯟꯗꯣꯔꯛꯈꯤꯕꯅꯤ꯫ ꯂꯩꯉꯥꯛꯅ ꯄꯥꯏꯈꯠꯂꯛꯄ ꯇꯣꯉꯥꯟ ꯇꯣꯉꯥꯟꯕ ꯁꯦꯝꯒꯠ ꯁꯥꯒꯠꯄꯒꯤ ꯊꯕꯛ ꯊꯧꯔꯝꯗ KNFꯅ ꯃꯄꯨꯡ ꯐꯥꯅ ꯁꯧꯒꯠꯇꯨꯅ ꯂꯥꯛꯂꯤ꯫ ꯃꯇꯨꯡ ꯇꯥꯔꯛꯄꯗꯁꯨ ꯃꯤꯌꯥꯝꯅ ꯈꯨꯗꯣꯡ ꯆꯥꯅꯕ ꯂꯩꯉꯥꯛꯅ ꯁꯦꯝꯒꯠ ꯁꯥꯒꯠꯂꯛꯄꯗ ꯂꯨꯞ ꯑꯁꯤꯅ ꯃꯄꯨꯡ ꯐꯥꯅ ꯁꯧꯒꯠꯀꯅꯤ꯫ ꯁꯁꯄꯦꯟꯁꯟ ꯑꯣꯐ ꯑꯦꯒ꯭ꯔꯤꯃꯦꯟꯠꯁꯨ ꯑꯦꯒ꯭ꯔꯤꯃꯦꯟꯠꯀꯤ ꯒ꯭ꯔꯥꯎꯟ ꯔꯨꯜꯅ ꯌꯥꯗꯕ ꯊꯕꯛ ꯊꯧꯔꯝ ꯑꯃꯠꯇ ꯂꯨꯞ ꯑꯁꯤꯅ ꯇꯧꯈꯤꯕ ꯂꯩꯇꯦ ꯑꯃꯗꯤ ꯑꯇꯩ ꯑꯇꯣꯞꯄ ꯁꯦꯝꯒꯠ ꯁꯥꯒꯠꯄꯒꯤ ꯊꯕꯛꯇ ꯑꯊꯤꯡꯕ ꯄꯤꯈꯤꯕ ꯂꯩꯇꯦ꯫ ꯂꯤꯌꯥꯡꯃꯥꯏ ꯐꯨꯔꯨꯞꯇꯒꯤ NSCNꯒꯤ ꯇꯦꯛꯁ ꯂꯧꯍꯟꯗꯕ ADC ꯇꯃꯦꯡꯂꯣꯡꯒꯤ CEOꯗ ꯋꯥꯀꯠꯈ꯭ꯔꯦ꯫ ꯂꯤꯌꯥꯡꯃꯥꯏ ꯐꯨꯔꯨꯞꯀꯤ ꯃꯤꯑꯣꯏꯁꯤꯡꯗꯒꯤ NSCN GPRN taxation welfare ꯐꯟꯗ ꯇꯦꯛꯁ ꯊꯤꯍꯟꯗꯕꯒꯤ ꯃꯇꯥꯡꯗ ꯂꯤꯌꯥꯡꯃꯩ ꯅꯥꯒꯥ ꯀꯥꯎꯟꯁꯤꯜ ꯃꯅꯤꯄꯨꯔ ꯇꯃꯦꯡꯂꯣꯡ ꯖꯣꯟꯅ ADC ꯇꯃꯦꯡꯂꯣꯡꯗ ꯑꯏꯕ ꯆꯦꯔꯣꯜ ꯄꯤꯗꯨꯅ ꯋꯥꯀꯠꯈ꯭ꯔꯦ꯫ ꯀꯥꯎꯟꯁꯤꯜ ꯑꯁꯤꯅ ADC ꯇꯃꯦꯡꯂꯣꯡꯗ ꯄꯤꯁꯤꯟꯈꯤꯕ ꯆꯦꯔꯣꯜ ꯑꯗꯨꯒꯤ ꯃꯇꯨꯡ ꯏꯟꯅ ꯂꯤꯌꯥꯡꯃꯩ ꯐꯨꯔꯨꯞꯀꯤ ꯃꯤꯑꯣꯏꯁꯤꯡ NSCN GPRNꯗ ꯇꯦꯛꯁ ꯊꯤꯕ ꯃꯊꯧ ꯇꯥꯗꯦ꯫ ꯐꯨꯔꯨꯞ ꯑꯁꯤꯒꯤ ꯃꯤꯑꯣꯏꯁꯤꯡꯅ ꯁꯔꯚꯤꯁ ꯀꯥꯔꯗ ꯑꯃꯗꯤ ꯑꯇꯩ ꯃꯊꯧ ꯇꯥꯕ ꯑꯣꯐꯤꯁꯀꯤ ꯆꯦ ꯆꯥꯡꯁꯤꯡꯗ ꯁꯣꯏ ꯇꯧꯕꯗ ꯃꯈꯜ ꯑꯃꯠꯇꯒꯤ ꯄ꯭ꯔꯦꯁꯔ ꯄꯤꯕ ꯇꯧꯔꯣꯏꯗꯕꯅꯤ꯫ GPRNꯒꯤ ꯊꯕꯛ ꯊꯧꯔꯝꯁꯤꯡꯅ ꯂꯤꯌꯥꯡꯃꯩ ꯐꯨꯔꯨꯞꯀꯤ ꯃꯤꯑꯣꯏꯁꯤꯡꯗ ꯈꯨꯗꯣꯡꯆꯥꯗꯕ ꯀꯌꯥꯃꯔꯨꯝ ꯃꯥꯌꯣꯛꯅꯍꯜꯂꯦ ꯍꯥꯏꯅ ꯄꯜꯂꯗꯨꯅ ꯆꯦꯔꯣꯜ ꯑꯁꯤꯅ ꯍꯥꯏ, ꯃꯤꯆꯪ ꯃꯤꯈꯥꯏ ꯅꯥꯏꯕ ꯃꯑꯣꯡꯗ ꯆꯠꯊꯔꯛꯂꯤꯕ ꯊꯧꯑꯣꯡ ꯑꯁꯤꯅ ꯃꯔꯝ ꯑꯣꯏꯔꯒ ꯂꯤꯌꯥꯡꯃꯩ ꯐꯨꯔꯨꯞꯀꯤ ꯃꯤꯑꯣꯏꯁꯤꯡ ꯑꯃꯠꯇ ꯑꯣꯏꯅ ꯂꯦꯞꯃꯤꯟꯅꯗꯨꯅ NSCN GPRN taxation welfare ꯐꯟꯗ ꯇꯦꯛꯁ ꯊꯤꯕ ꯂꯦꯞꯍꯟꯅꯕ ꯊꯧꯔꯥꯡ ꯂꯧꯈꯠꯂꯛꯄꯅꯤ꯫ ꯀꯔꯤꯒꯨꯝꯕ ꯐꯤꯚꯝ ꯑꯃꯠꯇꯗ ꯂꯤꯌꯥꯡꯃꯩ ꯐꯨꯔꯨꯞꯀꯤ ꯃꯤꯑꯣꯏꯁꯤꯡꯅ NSCN GPRNꯗ ꯇꯦꯛꯁ ꯊꯤꯐꯝ ꯊꯣꯛꯇꯦ ꯍꯥꯏꯅ ꯄꯜꯂꯗꯨꯅ ꯆꯦꯔꯣꯜ ꯑꯁꯤꯅ ꯍꯥꯏ, ꯈꯨꯟꯗꯥꯃꯤꯟꯅꯔꯤꯕ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯑꯃꯅ ꯑꯃꯕꯨ ꯏꯀꯥꯏ ꯈꯨꯝꯅꯕꯒ ꯂꯣꯏꯅꯅ ꯏꯪ ꯇꯞꯄꯒꯤ ꯐꯤꯚꯝ ꯀꯥꯏꯍꯟꯗꯅꯕꯒꯤ ꯄꯥꯟꯗꯝꯗ ꯂꯤꯌꯥꯡꯃꯩ ꯐꯨꯔꯨꯞꯀꯤ ꯃꯤꯑꯣꯏꯁꯤꯡꯕꯨ NSCN GPRN taxation welfare ꯐꯟꯗ ꯇꯦꯛꯁ ꯊꯤꯕꯒꯤ ꯊꯕꯛ ꯈꯨꯗꯛꯇ ꯂꯦꯞꯍꯟꯕ ꯇꯉꯥꯏ ꯐꯗꯦ꯫ ꯍꯧꯈꯤꯕ ꯃꯥꯔꯆ 25ꯗ ꯂꯤꯌꯥꯡꯃꯩ ꯖꯦꯅꯔꯦꯜ ꯑꯦꯁꯦꯝꯕ꯭ꯂꯤꯅ ꯂꯧꯈꯤꯕ ꯋꯥꯔꯦꯞꯀꯤ ꯃꯇꯨꯡ ꯏꯟꯅ NSCN GPRNꯗ ꯃꯈꯜ ꯑꯃꯠꯇꯒꯤ ꯀꯣꯑꯣꯄꯔꯦꯁꯟ ꯄꯤꯗꯕ ꯍꯥꯏꯅ ꯋꯥꯔꯦꯞꯅꯔꯦ꯫ ꯃꯔꯝ ꯑꯗꯨꯅ ꯐꯨꯔꯨꯞ ꯑꯁꯤꯒꯤ ꯃꯤꯑꯣꯏꯁꯤꯡꯕꯨ ꯃꯈꯥ ꯇꯥꯅ ꯇꯦꯛꯁ ꯊꯤꯍꯟꯗꯅꯕ ꯊꯧꯔꯥꯡ ꯂꯧꯈꯠꯐꯝ ꯊꯣꯛꯏ ꯍꯥꯏꯔꯤ꯫ ꯀ꯭ꯔꯣꯔ 3000ꯒꯤ ꯁꯥꯁꯤꯟꯅꯕ ꯕꯦꯡꯛ ꯂꯣꯟꯒ ꯃꯔꯤ ꯂꯩꯅꯅ EDꯅ ꯑꯅꯤꯜ ꯑꯝꯕꯥꯅꯤꯒꯤ ꯀꯝꯄꯦꯅꯤꯁꯤꯡꯗ ꯔꯦꯗ ꯆꯠꯊꯈ꯭ꯔꯦ꯫ ꯑꯅꯤꯜ ꯑꯝꯕꯥꯅꯤꯒꯤ ꯔꯤꯂꯥꯌꯟꯁ ꯒ꯭ꯔꯨꯞꯀꯤ ꯃꯐꯝ 35 ꯐꯥꯝ 50ꯗ ꯔꯦꯗ ꯆꯠꯊꯈꯤ꯫ ꯏꯟꯐꯣꯔꯁꯃꯦꯟꯠ ꯗꯥꯏꯔꯦꯛꯇꯣꯔꯦꯠ, EDꯅ ꯑꯅꯤꯜ ꯑꯝꯕꯥꯅꯤꯒꯤ ꯔꯤꯂꯥꯌꯟꯁ ꯒ꯭ꯔꯨꯞꯀꯤ ꯃꯈꯥꯗ ꯂꯩꯕ ꯇꯣꯉꯥꯟ ꯇꯣꯉꯥꯟꯕ ꯃꯐꯝ ꯀꯌꯥꯗ ꯂꯨꯄꯥ ꯀ꯭ꯔꯣꯔ 3,000ꯒꯤ ꯁꯥꯁꯤꯟꯅꯕ ꯕꯦꯡꯛ ꯂꯣꯟ ꯑꯃꯒ ꯃꯔꯤ ꯂꯩꯅꯅ ꯉꯁꯤ ꯔꯦꯗ ꯆꯠꯊꯈ꯭ꯔꯦ꯫ EDꯒꯤ ꯃꯥꯏꯀꯩꯗꯒꯤ ꯉꯁꯤ ꯒ꯭ꯔꯨꯞ ꯑꯁꯤꯒ ꯃꯔꯤ ꯂꯩꯅꯅ ꯀꯦꯁ ꯑꯁꯤꯒꯤ ꯃꯅꯨꯡ ꯆꯟꯅ ꯇꯣꯉꯥꯟ ꯇꯣꯉꯥꯟꯕ ꯃꯐꯝ 35 ꯑꯃꯁꯨꯡ ꯀꯝꯄꯦꯅꯤ 50ꯗ ꯄꯥꯛ ꯁꯟꯅ ꯊꯤꯕ ꯍꯨꯝꯕꯒꯤ ꯊꯕꯛ ꯆꯠꯊꯈꯤ꯫ ꯔꯤꯂꯥꯌꯟꯁ ꯑꯅꯤꯜ ꯑꯝꯕꯥꯅꯤ ꯒ꯭ꯔꯨꯞ, RAAGA ꯀꯝꯄꯦꯅꯤꯒ ꯃꯔꯤ ꯂꯩꯅꯕ ꯃꯤꯑꯣꯏ 25ꯒꯤ ꯃꯌꯨꯝꯁꯤꯡꯗꯁꯨ ꯊꯤꯕ ꯍꯨꯝꯕꯒꯤ ꯊꯕꯛꯁꯤꯡ ꯆꯠꯊꯈꯤ꯫ EDꯅ ꯊꯤꯖꯤꯟ ꯍꯨꯝꯖꯤꯟꯕꯒꯤ ꯊꯕꯛ ꯑꯁꯤ ꯀꯝꯄꯦꯅꯤ ꯑꯁꯤꯒꯤ ꯃꯊꯛꯇ ꯃꯅꯤ ꯂꯣꯟꯗꯔꯤꯡꯒꯤ ꯀꯦꯁ ꯑꯃ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ, CBIꯒꯤ ꯃꯥꯏꯀꯩꯗꯒꯤ FIR ꯑꯃ ꯂꯧꯈꯠꯂꯛꯄꯗꯒꯤ ꯉꯁꯤꯒꯤ ꯔꯦꯗ ꯑꯁꯤ ꯆꯠꯊꯈꯤꯕꯅꯤ꯫ ꯑꯦꯖꯦꯟꯁꯤꯒꯤ ꯄꯥꯎꯒꯤ ꯃꯇꯨꯡ ꯏꯟꯅ, ꯍꯥꯏꯔꯤꯕ ꯊꯤꯖꯤꯟ ꯍꯨꯝꯖꯤꯟꯕꯒꯤ ꯊꯕꯛ ꯑꯁꯤꯒꯤ ꯃꯇꯥꯡꯗ ꯇꯣꯉꯥꯟ ꯇꯣꯉꯥꯟꯕ ꯑꯦꯖꯦꯟꯁꯤ ꯑꯃꯁꯨꯡ ꯏꯟꯁꯇꯤꯇ꯭ꯌꯨꯁꯟꯁꯤꯡꯅꯁꯨ EDꯗ ꯏꯟꯐꯣꯔꯃꯦꯁꯟꯁꯤꯡ ꯈꯪꯍꯟꯅꯩ꯫ ꯈꯨꯗꯝ ꯑꯣꯏꯅ, National Housing Bank, SEBI, National Financial Reporting Authority, NFRA, ꯑꯃꯁꯨꯡ ꯕꯦꯡꯛ ꯑꯣꯐ ꯕꯔꯣꯗꯥꯅꯤ꯫ EDꯒꯤ ꯄ꯭ꯔꯤꯂꯤꯃꯤꯅꯔꯤ ꯏꯟꯚꯦꯁꯇꯤꯒꯦꯁꯟ ꯆꯠꯊꯕ ꯃꯇꯝꯗ ꯐꯪꯕ ꯄꯥꯎꯒꯤ ꯃꯇꯨꯡ ꯏꯟꯅ, ꯌꯥꯝꯅ ꯃꯑꯣꯡ ꯇꯥꯅ ꯁꯤꯟꯅꯔꯕ ꯃꯇꯨꯡ, ꯂꯣꯟꯅ ꯌꯥꯗꯕ ꯃꯑꯣꯡꯗ ꯕꯦꯡꯛ, ꯁꯦꯌꯔꯍꯣꯜꯗꯔ, ꯏꯟꯚꯦꯁꯇꯔ ꯑꯃꯁꯨꯡ ꯁꯦꯌꯔꯍꯣꯜꯗꯔꯁꯤꯡ ꯌꯥꯎꯅ ꯑꯇꯩ ꯑꯇꯣꯞꯄ ꯄꯕ꯭ꯂꯤꯛ ꯏꯟꯁꯇꯤꯇ꯭ꯌꯨꯁꯟꯁꯤꯡꯗ ꯅꯝꯊꯥꯛ ꯇꯧꯗꯨꯅ ꯆꯠꯊꯈꯤꯕꯒꯤ ꯈꯨꯗꯝꯁꯤꯡ ꯐꯪꯂꯤ꯫ ꯕꯦꯡꯛꯀꯤ ꯑꯣꯐꯤꯁꯤꯌꯦꯜꯁꯤꯡꯗ ꯁꯦꯜ ꯄꯤꯖꯔꯝꯕ꯭ꯔꯥ ꯑꯃꯁꯨꯡ ꯌꯦꯁ ꯕꯦꯡꯛ ꯂꯤꯃꯤꯇꯦꯗ ꯄ꯭ꯔꯣꯃꯣꯇꯔꯒꯤ ꯃꯊꯛꯇꯁꯨ ꯀꯦꯁ ꯑꯁꯤꯒ ꯃꯔꯤ ꯂꯩꯅꯅ ꯊꯤꯖꯤꯟꯕꯒꯤ ꯊꯕꯛ ꯌꯥꯝꯅ ꯀꯟꯅ ꯆꯠꯊꯔꯤ꯫ ꯍꯧꯖꯤꯛ ꯐꯥꯎꯕꯗ ꯂꯩꯔꯤꯕ ꯏꯟꯚꯦꯁꯇꯤꯒꯦꯁꯟꯁꯤꯡ ꯃꯇꯨꯡ ꯏꯟꯅꯗꯤ, ꯀꯨꯝꯖꯥ 2017ꯗꯒꯤ 2019 ꯐꯥꯎꯕꯒꯤ ꯃꯅꯨꯡꯗ ꯂꯣꯟꯅ ꯌꯥꯗꯕ ꯃꯑꯣꯡꯗ ꯂꯣꯟꯒꯤ ꯁꯦꯟꯐꯝ ꯑꯣꯏꯅ ꯂꯨꯄꯥ ꯀ꯭ꯔꯣꯔ 3,000 ꯑꯁꯤ ꯌꯦꯁ ꯕꯦꯡꯛꯇꯒꯤ ꯊꯥꯗꯣꯛꯈ꯭ꯔꯦ ꯍꯥꯏꯕꯁꯤ ꯈꯪꯕ ꯉꯝꯂꯤ꯫ ꯆꯠꯊꯔꯝꯂꯤꯕ ꯊꯧꯑꯣꯡꯁꯤꯡ ꯑꯁꯤꯒꯤ ꯃꯇꯥꯡꯗ EDꯒꯤ ꯃꯥꯏꯀꯩꯗꯒꯤ ꯁꯦꯜ ꯄꯤꯖꯗꯨꯅ ꯊꯧꯑꯣꯡ ꯑꯁꯤ ꯆꯠꯊꯈꯤꯕ ꯑꯣꯏꯕ꯭ꯔꯥ ꯍꯥꯏꯕꯗꯨ ꯌꯥꯝꯅ ꯀꯟꯅ ꯊꯤꯖꯤꯜꯂꯤ꯫ EDꯒꯤ ꯃꯥꯏꯀꯩꯗꯒꯤ ꯊꯤꯖꯤꯟꯕꯗꯁꯨ ꯌꯦꯁ ꯕꯦꯡꯛꯅ ꯍꯥꯏꯔꯤꯕ ꯀꯝꯄꯦꯅꯤ ꯑꯁꯤꯒꯤ ꯂꯣꯟ ꯑꯦꯄ꯭ꯔꯨꯚꯦꯜ ꯄꯤꯔꯝꯕ ꯃꯇꯝꯗ ꯀ꯭ꯔꯦꯗꯤꯠ ꯑꯦꯄ꯭ꯔꯨꯚꯦꯜ ꯃꯦꯃꯣꯔꯦꯟꯗꯝ ꯗꯦꯠ ꯕꯦꯛ ꯇꯧꯔꯝꯕ ꯊꯦꯡꯅꯈꯤ꯫ ꯏꯟꯚꯦꯁꯠꯃꯦꯟꯠꯁꯤꯡ ꯑꯗꯨꯁꯨ ꯆꯞ ꯆꯥꯅ ꯎꯠꯐꯝ ꯊꯣꯛꯄꯁꯤꯡ ꯑꯃꯁꯨꯡ ꯀ꯭ꯔꯦꯗꯤꯠ ꯑꯦꯅꯥꯂꯥꯏꯁꯤꯁ ꯌꯥꯎꯗꯅ ꯕꯦꯡꯛ ꯀ꯭ꯔꯦꯗꯤꯠ ꯄꯣꯂꯤꯁꯤ ꯊꯨꯒꯥꯏꯗꯨꯅ ꯊꯕꯛ ꯇꯧꯔꯝꯕꯒꯤ ꯈꯨꯗꯝꯁꯤꯡ ꯊꯦꯡꯅꯈꯤ꯫ ꯃꯁꯤꯒꯤ ꯂꯣꯟꯒꯤ ꯁꯦꯟꯐꯝꯁꯤꯡ ꯑꯁꯤ ꯇꯣꯉꯥꯟ ꯇꯣꯉꯥꯟꯕ ꯒ꯭ꯔꯨꯞ ꯑꯁꯤꯒꯤ ꯀꯝꯄꯦꯅꯤ ꯑꯃꯁꯨꯡ ꯁꯦꯜ ꯀꯝꯄꯦꯅꯤꯁꯤꯡꯗ ꯊꯥꯗꯣꯛꯈ꯭ꯔꯦ꯫ ꯉꯝꯈꯩꯒꯤ ꯌꯦꯠꯅꯔꯛꯄꯗꯒꯤ ꯊꯥꯏꯂꯦꯟꯗꯅ ꯀꯝꯕꯣꯗꯤꯌꯥꯗ ꯅꯣꯡꯊꯛꯇꯒꯤ ꯑꯦꯇꯦꯛ ꯆꯠꯊꯈ꯭ꯔꯦ꯫ ꯃꯇꯝ ꯁꯥꯡꯅ ꯉꯝꯈꯩꯒꯤ ꯃꯇꯥꯡꯗ ꯌꯦꯠꯅꯗꯨꯅ ꯂꯥꯛꯈ꯭ꯔꯕ ꯃꯇꯨꯡꯗ ꯊꯥꯏꯂꯦꯟꯗꯅ ꯀꯝꯕꯣꯗꯤꯌꯥꯗ ꯅꯣꯡꯊꯛꯇꯒꯤ ꯑꯦꯇꯦꯛ ꯆꯠꯊꯈ꯭ꯔꯦ꯫ ꯂꯩꯕꯥꯛ ꯑꯅꯤꯒꯤ ꯂꯣꯟꯅꯕ ꯉꯝꯈꯩꯗ ꯂꯩꯕ ꯂꯥꯏꯁꯪ ꯑꯃꯒꯤ ꯃꯇꯥꯡꯗ ꯃꯇꯝ ꯁꯥꯡꯅ ꯌꯦꯠꯅꯗꯨꯅ ꯂꯥꯛꯈꯤꯕꯅꯤ꯫ ꯅꯨꯃꯤꯠ ꯈꯔꯅꯤꯒꯤ ꯃꯃꯥꯡꯗ ꯌꯨꯝꯂꯣꯟꯅꯕ ꯂꯩꯕꯥꯛ ꯑꯅꯤ ꯎꯪꯈꯠꯅꯕꯒꯤ ꯆꯥꯡ ꯋꯥꯡꯈꯠꯂꯛꯄꯒ ꯂꯣꯏꯅꯅ ꯊꯥꯏꯂꯦꯟꯗꯒꯤ ꯉꯝꯈꯩ ꯂꯥꯟꯁꯤꯜꯂꯒ ꯀꯝꯕꯣꯗꯤꯌꯥꯅ ꯐꯨꯝꯂꯝꯕ ꯂꯦꯟꯃꯥꯏꯟ ꯄꯣꯈꯥꯏꯕꯗ ꯊꯥꯏ ꯑꯥꯔꯃꯤꯒꯤ ꯂꯥꯟꯃꯤ ꯃꯉꯥ ꯑꯁꯣꯛ ꯑꯄꯟ ꯅꯪꯈꯤ꯫ ꯊꯧꯗꯣꯛ ꯑꯗꯨꯒꯤ ꯃꯇꯨꯡ ꯇꯥꯔꯛꯄꯗ ꯊꯥꯏꯂꯦꯟꯗ ꯂꯩꯕꯥꯛ ꯑꯗꯨꯗ ꯂꯩꯔꯤꯕ ꯀꯝꯕꯣꯗꯤꯌꯥꯒꯤ ꯑꯦꯝꯕꯦꯁꯦꯗꯔꯕꯨ ꯃꯔꯩꯕꯥꯛꯇ ꯍꯟꯈꯤꯅꯕ ꯈꯪꯍꯟꯈꯤꯕꯒ ꯂꯣꯏꯅꯅ ꯀꯝꯕꯣꯗꯤꯌꯥꯒꯤ ꯀꯣꯅꯨꯡ ꯅꯣꯝ ꯄꯦꯟꯗ ꯂꯩꯕ ꯊꯥꯏ ꯑꯦꯝꯕꯦꯁꯦꯗꯔ ꯀꯧꯊꯣꯛꯈꯤ ꯑꯃꯁꯨꯡ ꯃꯔꯨꯑꯣꯏꯕ ꯉꯝꯈꯩꯒꯤ ꯁꯔꯨꯛ ꯄꯨꯝꯅꯃꯛ ꯁꯤꯜ ꯇꯧꯁꯤꯟꯈꯤ꯫ ꯂꯩꯕꯥꯛ ꯑꯅꯤꯒꯤ ꯂꯣꯟꯅꯕ ꯉꯝꯈꯩꯗ ꯂꯩꯕ ꯍꯤꯟꯗꯨꯒꯤ ꯂꯥꯏꯁꯪ ꯑꯃꯒꯤ ꯃꯇꯥꯡꯗ ꯃꯇꯝ ꯁꯥꯡꯅ ꯌꯦꯠꯅꯗꯨꯅ ꯂꯥꯛꯈ꯭ꯔꯕ ꯃꯇꯨꯡꯗ ꯉꯁꯤ ꯑꯌꯨꯛ ꯌꯨꯝꯂꯣꯟꯅꯕ ꯂꯩꯕꯥꯛ ꯑꯅꯤꯅ ꯈꯨꯠ ꯊꯣꯛꯅꯕ ꯍꯧꯔꯛꯈꯤ꯫ ꯑꯍꯥꯟꯕꯗ ꯀꯝꯕꯣꯗꯤꯌꯟ ꯑꯥꯔꯃꯤꯅ ꯅꯣꯡꯃꯩ ꯔꯥꯎꯟ ꯀꯌꯥꯃꯔꯨꯝ ꯀꯥꯞꯁꯤꯜꯂꯛꯄꯒ ꯂꯣꯏꯅꯅ ꯗ꯭ꯔꯣꯟ ꯀꯌꯥꯃꯔꯨꯝ ꯄꯥꯏꯁꯤꯜꯂꯛꯄ ꯎꯈꯤ ꯍꯥꯏꯅ ꯊꯥꯏ ꯑꯥꯔꯃꯤꯒꯤ ꯃꯀꯣꯛ ꯊꯣꯡꯕ ꯑꯣꯐꯤꯁꯤꯌꯦꯜ ꯑꯃꯅ ꯐꯣꯡꯗꯣꯛꯈꯤ꯫ ꯃꯇꯨꯡ ꯇꯥꯔꯛꯄꯗ ꯊꯥꯏꯂꯦꯟꯅ ꯑꯐꯕ ꯃꯈꯜꯒꯤ ꯐꯥꯏꯇꯔ ꯑꯦꯌꯔꯀ꯭ꯔꯥꯐꯁꯤꯡ ꯁꯤꯖꯤꯟꯅꯗꯨꯅ ꯀꯝꯕꯣꯗꯤꯌꯥꯒꯤ ꯇꯣꯉꯥꯟ ꯇꯣꯉꯥꯟꯕ ꯃꯐꯝꯗ ꯑꯦꯇꯦꯛ ꯆꯠꯊꯈꯤꯕꯅꯤ꯫ ꯅꯥꯀꯜ ꯑꯅꯤꯅ ꯈꯨꯠ ꯊꯣꯛꯅꯔꯛꯈꯤꯕ ꯑꯗꯨꯗ ꯁꯨꯞꯅꯒꯤ ꯆꯍꯤ 5 ꯈꯛꯇ ꯉꯥꯏꯔꯤꯕ ꯅꯨꯄꯥ ꯃꯆꯥ ꯑꯃ ꯌꯥꯎꯅ ꯊꯥꯏꯂꯦꯟꯒꯤ ꯃꯤꯆꯝ ꯑꯍꯨꯝ ꯑꯁꯣꯛ ꯑꯄꯟ ꯅꯪꯂꯦ ꯑꯃꯁꯨꯡ ꯃꯤꯆꯝ ꯑꯃ ꯁꯤꯔꯦ ꯍꯥꯏꯅ ꯊꯥꯏ ꯑꯣꯐꯤꯁꯤꯌꯦꯜꯁꯤꯡꯅ ꯐꯣꯡꯗꯣꯛꯈꯤ꯫ ꯊꯥꯏꯂꯦꯟꯒꯤ ꯃꯥꯏꯀꯩꯗꯁꯨ ꯂꯥꯟꯃꯤ ꯇꯔꯦꯠ ꯑꯁꯣꯛ ꯑꯄꯟ ꯅꯪꯈꯤ ꯍꯥꯏꯔꯤ꯫ ꯊꯥꯏ ꯑꯥꯔꯃꯤꯒꯤ ꯃꯀꯣꯛ ꯊꯣꯡꯕ ꯑꯣꯐꯤꯁꯔ ꯑꯃꯅ ꯑꯦꯖꯦꯟꯁꯤꯗ ꯍꯥꯏ, ꯀꯝꯕꯣꯗꯤꯌꯟ ꯑꯥꯔꯃꯤꯅ ꯊꯥꯏꯂꯦꯟꯒꯤ ꯉꯝꯈꯩ ꯃꯅꯥꯛ ꯅꯛꯅ ꯂꯩꯕ ꯗꯤꯁꯇ꯭ꯔꯤꯛ ꯑꯃꯗ BM-21 rocket ꯀꯌꯥꯃꯔꯨꯝ ꯀꯥꯞꯁꯤꯜꯂꯛꯇꯨꯅ ꯃꯤꯆꯝ ꯇꯥꯕ ꯃꯐꯝꯁꯤꯡ ꯑꯃꯥꯡ ꯑꯇꯥ ꯊꯣꯛꯍꯜꯂꯛꯄꯗꯒꯤ ꯉꯝꯈꯩ ꯃꯅꯥꯛ ꯅꯛꯅ ꯂꯩꯕ ꯈꯨꯡꯒꯪ 86ꯇꯒꯤ ꯃꯤꯑꯣꯏ 40,000 ꯔꯣꯝ ꯁꯥꯐꯒꯗꯕ ꯃꯐꯝꯗ ꯍꯣꯡꯗꯣꯛꯍꯟꯈ꯭ꯔꯦ꯫ ꯑꯃꯔꯣꯝꯗ ꯀꯝꯕꯣꯗꯤꯌꯥꯒꯤ ꯃꯤꯅꯤꯁꯇ꯭ꯔꯤ ꯑꯣꯐ ꯅꯦꯁꯅꯦꯜ ꯗꯤꯐꯦꯟꯁꯅ ꯍꯧꯖꯤꯛ ꯑꯣꯏꯔꯛꯂꯤꯕ ꯐꯤꯕꯝ ꯑꯁꯤꯒꯤ ꯃꯇꯥꯡꯗ ꯊꯥꯏꯂꯦꯟꯕꯨ ꯃꯔꯥꯜ ꯁꯤꯔꯗꯨꯅ ꯍꯥꯏ, ꯃꯤꯆꯝ ꯇꯥꯕ ꯃꯐꯝꯗ ꯊꯥꯏꯂꯦꯟꯅ ꯅꯣꯡꯊꯛꯇꯒꯤ ꯑꯦꯇꯦꯛ ꯆꯠꯊꯔꯛꯄꯗ ꯃꯤꯑꯣꯏ ꯀꯌꯥꯃꯔꯨꯝ ꯑꯁꯣꯛ ꯑꯄꯟ ꯅꯪꯂꯦ꯫ ꯏꯟꯇꯔꯅꯦꯁꯅꯦꯜ ꯂꯣ ꯑꯃꯁꯨꯡ ꯑꯦꯁꯤꯌꯥꯟꯒꯤ ꯆꯠꯅ ꯀꯥꯡꯂꯣꯟ ꯋꯥꯡꯃꯗ ꯊꯥꯏꯂꯦꯟꯅ ꯆꯠꯊꯔꯛꯂꯤꯕ ꯊꯧꯑꯣꯡ ꯑꯁꯤꯒꯤ ꯃꯇꯥꯡꯗ ꯃꯇꯤꯛ ꯆꯥꯕ ꯄꯥꯎꯈꯨꯝ ꯄꯤꯅꯕ ꯁꯦꯝ ꯁꯥꯔꯦ ꯍꯥꯏꯅꯁꯨ ꯀꯝꯕꯣꯗꯤꯌꯥꯒꯤ ꯃꯤꯅꯤꯁꯇ꯭ꯔꯤ ꯑꯣꯐ ꯅꯦꯁꯅꯦꯜ ꯗꯤꯐꯦꯟꯁꯀꯤ ꯁ꯭ꯇꯦꯠꯃꯦꯟ ꯑꯃꯅ ꯐꯣꯡꯗꯣꯛꯈꯤ꯫ ꯗ꯭ꯔꯒ ꯂꯂꯣꯟꯕ ꯑꯃ ꯆꯍꯤ 10 ꯃꯤꯌꯥꯠ ꯄꯤꯈ꯭ꯔꯦ꯫ ꯗ꯭ꯔꯒ ꯂꯂꯣꯟꯕꯒꯤ ꯀꯦꯁ ꯑꯃꯒ ꯃꯔꯤ ꯂꯩꯅꯅ ꯉꯁꯤ ꯁ꯭ꯄꯦꯁꯤꯌꯦꯜ ꯀꯣꯔꯠ NDNPS ꯃꯅꯤꯄꯨꯔꯒꯤ ꯀꯣꯔꯠꯅ ꯃꯤꯑꯣꯏ ꯑꯃ ꯆꯍꯤ 10ꯒꯤ ꯃꯤꯌꯥꯠ ꯄꯤꯈꯤꯕꯒ ꯂꯣꯏꯅꯅ ꯂꯨꯄꯥ ꯂꯥꯈ 1 ꯐꯥꯏꯟ ꯑꯣꯏꯅ ꯊꯤꯅꯕ ꯈꯪꯍꯟꯈ꯭ꯔꯦ꯫ ꯀꯣꯔꯠꯅ ꯐꯥꯗꯣꯛ ꯄꯤꯈ꯭ꯔꯕ ꯃꯤꯑꯣꯏ ꯑꯗꯨ ꯀꯥꯡꯄꯣꯛꯄꯤ ꯗꯤꯁꯇ꯭ꯔꯤꯛꯀꯤ ꯂꯥꯡꯈꯣꯡ ꯈꯨꯜꯗꯒꯤ ꯂꯨꯟꯈꯣꯡꯉꯝ ꯍꯥꯎꯀꯤꯞ, 43ꯅꯤ꯫ ꯃꯍꯥꯛ ꯀꯣꯔꯠ ꯑꯁꯤꯅ NDNPS ꯑꯦꯛꯀꯤ ꯁꯦꯛꯁꯟ 21(ꯁꯤꯒꯤ ꯃꯈꯥꯗ ꯆꯍꯤ 10 ꯖꯦꯜꯗ ꯂꯩꯅꯕ ꯈꯪꯍꯟꯈꯤꯕꯒ ꯂꯣꯏꯅꯅ ꯊꯥ 6 ꯐꯥꯎꯕꯒꯤ ꯃꯅꯨꯡꯗ ꯂꯨꯄꯥ ꯂꯥꯈ 1 ꯐꯥꯎꯕꯒꯤ ꯁꯦꯟꯐꯝ ꯐꯥꯏꯟ ꯑꯣꯏꯅ ꯊꯤꯅꯕ ꯈꯪꯍꯟꯈꯤ꯫ ꯀꯦꯁ ꯑꯁꯤꯒ ꯃꯔꯤ ꯂꯩꯅꯅ ꯃꯍꯥꯛꯄꯨ ꯐꯥꯔꯕ ꯃꯇꯨꯡ ꯊꯤꯖꯤꯟ ꯍꯨꯝꯖꯤꯟꯕꯒꯤꯗꯃꯛ ꯃꯤꯑꯣꯏ ꯑꯁꯤ ꯅꯨꯃꯤꯠ 1012 ꯀꯁꯇꯗꯤꯗ ꯂꯩꯔꯛꯂꯦ꯫ ꯃꯔꯝ ꯑꯗꯨꯅ ꯃꯍꯥꯛꯅ ꯐꯪꯒꯗꯧꯔꯤꯕ ꯆꯍꯤ 10ꯒꯤ ꯃꯤꯌꯥꯠ ꯑꯁꯤꯗꯒꯤ ꯍꯥꯏꯔꯤꯕ ꯅꯨꯃꯤꯠ 1112 ꯑꯁꯤ ꯈꯥꯏꯗꯣꯛꯀꯅꯤ꯫ ꯂꯨꯟꯈꯣꯒꯤꯟ ꯍꯥꯎꯀꯤꯞꯀꯤ ꯀꯥꯎꯟꯁꯤꯜꯒꯤ ꯃꯥꯏꯀꯩꯗꯒꯤ ꯃꯍꯥꯛ ꯑꯁꯤ ꯃꯆꯥ ꯑꯍꯨꯝ ꯂꯩꯗꯨꯅ ꯃꯊꯟꯇꯅ ꯏꯃꯨꯡ ꯄꯨꯔꯤꯕꯅꯤ꯫ ꯃꯍꯥꯛꯀꯤ ꯏꯃꯨꯡ ꯃꯅꯨꯡ ꯄꯨꯅꯕ ꯁꯤꯡ ꯌꯣꯜꯂꯝꯃꯤ꯫ ꯃꯃꯥꯡꯗ ꯀ꯭ꯔꯤꯃꯤꯅꯦꯜꯒꯤ ꯃꯔꯤ ꯂꯩꯅꯕ ꯊꯕꯛ ꯑꯃꯠꯇꯁꯨ ꯆꯦꯟꯅꯕ ꯂꯩꯈꯤꯗꯦ꯫ ꯃꯍꯥꯛꯀꯤ ꯂꯣꯏꯅꯕꯤꯁꯨ ꯁꯥꯏꯀꯤꯌꯦꯇ꯭ꯔꯤꯒꯤ ꯑꯃꯁꯨꯡ ꯂꯪꯁꯀꯤ ꯂꯥꯏꯅꯥ ꯂꯩ ꯍꯥꯏꯅ ꯀꯣꯔꯠꯇ ꯊꯝꯈꯤ꯫ ꯅꯥꯀꯜ ꯑꯃꯔꯣꯝꯗ ꯁ꯭ꯄꯦꯁꯤꯌꯦꯜ PPꯒꯤ ꯃꯥꯏꯀꯩꯗꯒꯤ ꯂꯝꯗꯝ ꯑꯁꯤꯗ ꯗ꯭ꯔꯒꯅ ꯃꯔꯝ ꯑꯣꯏꯗꯨꯅ ꯆꯥꯎꯅ ꯑꯋꯥꯕ ꯀꯌꯥ ꯑꯃ ꯊꯦꯡꯅꯗꯨꯅ ꯂꯩꯔꯤ꯫ ꯃꯔꯝ ꯑꯗꯨꯅ ꯃꯤꯑꯣꯏ ꯑꯁꯤ NDNPS ꯑꯦꯛꯠꯀꯤ ꯁꯦꯛꯁꯟ 21(ꯁꯤꯒꯤ) ꯃꯈꯥꯗ ꯆꯞ ꯆꯥꯅ ꯐꯪꯍꯟꯐꯝ ꯊꯣꯛꯄ ꯃꯍꯥꯛꯀꯤ ꯆꯩꯔꯥꯛ ꯑꯗꯨ ꯐꯪꯍꯟꯕꯤꯌꯨ ꯍꯥꯏꯈꯤ꯫ ꯑꯣꯄꯣꯖꯤꯁꯟꯅ ꯆꯔꯥꯡꯅꯕ ꯊꯣꯛꯍꯜꯂꯛꯄꯗꯒꯤ ꯄꯥꯔꯂꯤꯌꯥꯃꯦꯟꯠ ꯃꯤꯐꯝ ꯑꯦꯗꯖꯣꯔꯟ ꯇꯧꯈ꯭ꯔꯦ꯫ ꯄꯥꯔꯂꯤꯌꯥꯃꯦꯟꯠꯀꯤ ꯍꯥꯎꯁ ꯑꯅꯤꯃꯛꯇ ꯑꯣꯄꯣꯖꯤꯁꯟ ꯃꯦꯝꯕꯔꯁꯤꯡꯅ ꯇꯣꯉꯥꯟ ꯇꯣꯉꯥꯟꯕ ꯋꯥꯐꯝꯁꯤꯡ ꯄꯨꯈꯠꯇꯨꯅ ꯆꯔꯥꯡꯅꯕ ꯊꯣꯛꯍꯜꯂꯛꯄꯗꯒꯤ ꯃꯤꯐꯝ ꯑꯦꯗꯖꯣꯔꯟ ꯇꯧꯈ꯭ꯔꯦ꯫ ꯕꯤꯍꯥꯔꯗ ꯍꯧꯖꯤꯛ ꯆꯠꯅꯔꯤꯕ ꯚꯣꯇꯔ ꯂꯤꯁ꯭ꯠ ꯔꯤꯚꯤꯖꯟꯒꯤ ꯃꯇꯥꯡꯗ ꯑꯣꯄꯣꯖꯤꯁꯟ MPꯁꯤꯡꯅ ꯑꯦꯗꯖꯣꯔꯟꯃꯦꯟꯠ ꯃꯣꯁꯟ ꯄꯨꯈꯠꯂꯛꯄꯒ ꯂꯣꯏꯅꯅ ꯍꯤꯔꯝ ꯑꯁꯤꯒꯤ ꯃꯇꯥꯡꯗ ꯃꯃꯨꯠ ꯇꯥꯅ ꯈꯟꯅꯅꯕ ꯃꯊꯧ ꯇꯥꯏ ꯍꯥꯏꯅ ꯇꯛꯁꯤꯜꯂꯛꯈꯤ꯫ ꯖꯁꯇꯤꯁ ꯌꯥꯁꯋꯟꯇ ꯕꯔꯃꯥ ꯃꯐꯝ ꯂꯧꯊꯣꯛꯄꯒꯤ ꯃꯇꯥꯡꯗ ꯄꯨꯈꯠꯂꯛꯄ ꯃꯦꯃꯣꯔꯦꯟꯗꯝꯒꯤ ꯃꯇꯥꯡꯗꯁꯨ ꯈꯟꯅꯅꯕ ꯑꯣꯄꯣꯖꯤꯁꯟꯒꯤ ꯃꯥꯏꯀꯩꯗꯒꯤ ꯇꯛꯁꯤꯜꯂꯛꯈꯤ꯫ ꯂꯣꯛ ꯁꯚꯥꯒꯤ ꯑꯣꯄꯣꯖꯤꯁꯟ ꯃꯦꯝꯕꯔ 145 ꯑꯃꯁꯨꯡ ꯔꯥꯖ꯭ꯌ ꯁꯚꯥꯒꯤ ꯑꯣꯄꯣꯖꯤꯁꯟ ꯃꯦꯝꯕꯔ 63ꯅ ꯖꯁꯇꯤꯁ ꯕꯔꯃꯥ ꯃꯐꯝ ꯂꯧꯊꯣꯛꯅꯕꯒꯤ ꯃꯦꯃꯣꯔꯦꯟꯗꯝ ꯄꯤꯁꯤꯟꯈꯤꯕꯅꯤ꯫ 100ꯒꯤ ꯃꯅꯨꯡꯗ ꯑꯃꯨꯛꯇꯪ ꯊꯣꯛꯄ ꯃꯈꯜꯒꯤ ꯁꯨꯔꯖ ꯒ꯭ꯔꯍꯟ ꯑꯣꯒꯁ 2ꯗ ꯎꯒꯗꯧꯔꯤ꯫ ꯌꯥꯝꯅ ꯇꯥꯡꯅ ꯊꯣꯛꯄ ꯊꯧꯑꯣꯡ ꯑꯃ ꯑꯣꯏꯅ ꯆꯍꯤ 100ꯒꯤ ꯃꯅꯨꯡꯗ ꯑꯃꯨꯛꯇꯪ ꯊꯣꯛꯄ ꯃꯈꯜꯒꯤ ꯁꯨꯔꯖ ꯒ꯭ꯔꯍꯟ ꯑꯣꯒꯁ 2ꯗ ꯎꯕ ꯐꯪꯒꯗꯧꯔꯤ꯫ 21ꯁꯨꯕ ꯆꯍꯤꯆꯥꯒꯤ ꯑꯣꯏꯅ ꯈ꯭ꯋꯥꯏꯗꯒꯤ ꯅꯤꯡꯁꯤꯡꯅꯤꯡꯉꯥꯏ ꯑꯣꯏꯕ ꯃꯈꯜꯒꯤ ꯁꯨꯔꯖ ꯒ꯭ꯔꯍꯟ ꯑꯁꯤ ꯆꯍꯤ 100 ꯂꯩꯔꯒ ꯑꯃꯨꯛ ꯍꯟꯅ ꯎꯕ ꯐꯪꯒꯅꯤ ꯍꯥꯏꯔꯤ꯫ ꯑꯣꯒꯁ 2ꯗ ꯎꯕ ꯐꯪꯒꯗꯧꯔꯤꯕ ꯁꯨꯔꯖ ꯒ꯭ꯔꯍꯟ ꯑꯁꯤ ꯃꯥꯂꯦꯝꯒꯤ ꯇꯣꯉꯥꯟ ꯇꯣꯉꯥꯟꯕ ꯃꯐꯝꯗ ꯂꯩꯕ ꯃꯤꯑꯣꯏ ꯀꯌꯥꯅ ꯎꯕ ꯐꯪꯒꯅꯤ꯫ ꯈ꯭ꯋꯥꯏꯗꯒꯤ ꯅꯤꯡꯁꯤꯡꯅꯤꯡꯉꯥꯏ ꯑꯣꯏꯕ ꯋꯥꯐꯝ ꯑꯃ ꯍꯥꯏꯕ ꯇꯥꯔꯒꯗꯤ ꯍꯟꯗꯛꯀꯤ ꯑꯁꯤꯅ ꯃꯇꯝ ꯁꯥꯡꯅ ꯇꯧꯕ ꯁꯨꯔꯖ ꯒ꯭ꯔꯍꯟ ꯑꯣꯏꯒꯗꯧꯔꯤ꯫ ꯅꯨꯃꯤꯠꯀꯤ ꯃꯉꯥꯜ ꯄꯨꯝꯅꯃꯛ ꯊꯥꯅ ꯈꯨꯝꯖꯤꯟꯈꯤꯕ ꯃꯔꯝꯅ ꯃꯤꯅꯤꯠ 6ꯀ ꯁꯦꯀꯦꯟ 23 ꯃꯥꯂꯦꯝꯒꯤ ꯃꯐꯝ ꯀꯌꯥꯃꯔꯨꯝꯗ ꯃꯉꯥꯜ ꯑꯃꯠꯇ ꯐꯪꯕ ꯉꯝꯂꯣꯏ ꯍꯥꯏꯔꯤ꯫ ꯑꯁꯤꯒꯨꯝꯕ ꯃꯈꯜꯒꯤ ꯁꯨꯔꯖ ꯒ꯭ꯔꯍꯟ ꯑꯁꯤ ꯀꯨꯝꯖꯥ 1991ꯒꯤ ꯃꯇꯨꯡ ꯇꯥꯔꯛꯄꯗ ꯑꯃꯨꯛꯇ ꯐꯥꯎꯕ ꯊꯣꯛꯄ ꯂꯩꯈꯤꯗ꯭ꯔꯤ꯫ ꯍꯧꯖꯤꯛ ꯐꯥꯎꯕꯒꯤ ꯑꯣꯏꯅ ꯃꯥꯂꯦꯝꯗ ꯊꯣꯛꯈꯤꯕ ꯈ꯭ꯋꯥꯏꯗꯒꯤ ꯃꯇꯝ ꯁꯥꯡꯕ ꯁꯨꯔꯖ ꯒ꯭ꯔꯍꯟꯗꯤ 743 BCꯒꯤ ꯖꯨꯟ 15ꯗ ꯊꯣꯛꯈꯤꯕ ꯃꯤꯅꯤꯠ 7ꯀ ꯁꯦꯀꯦꯟ 28 ꯁꯥꯡꯕ ꯁꯨꯔꯖ ꯒ꯭ꯔꯍꯟ ꯑꯣꯏꯔꯤ꯫ ꯑꯈꯪ ꯑꯍꯩꯁꯤꯡꯒꯤ ꯔꯤꯄꯣꯔꯠ ꯃꯇꯨꯡ ꯏꯟꯅ ꯑꯁꯤꯒꯨꯝꯕ ꯃꯈꯜꯒꯤ ꯃꯇꯝ ꯁꯥꯡꯅ ꯁꯨꯔꯖ ꯒ꯭ꯔꯍꯟ ꯇꯧꯕꯒꯤ ꯊꯧꯑꯣꯡ ꯑꯁꯤ ꯀꯨꯝꯖꯥ 2114ꯒꯤ ꯖꯨꯂꯥꯏ 16ꯗ ꯑꯃꯨꯛ ꯍꯟꯅ ꯎꯕ ꯐꯪꯒꯅꯤ꯫ ꯑꯣꯒꯁ 2ꯒꯤ ꯁꯨꯔꯖ ꯒ꯭ꯔꯍꯟ ꯑꯁꯤ ꯏꯟꯗꯤꯌꯥꯒꯤ ꯃꯇꯝꯗ ꯅꯨꯡꯊꯤꯜ ꯄꯨꯡ 3ꯒ ꯃꯤꯅꯤꯠ 34 ꯇꯥꯕꯗꯒꯤ ꯍꯧꯔꯒ ꯅꯨꯡꯊꯤꯜ ꯄꯨꯡ 5ꯒ ꯃꯤꯅꯤꯠ 53 ꯐꯥꯎꯕ ꯎꯕ ꯐꯪꯒꯅꯤ꯫ ꯑꯗꯨꯕꯨ ꯏꯟꯗꯤꯌꯥ ꯌꯥꯎꯅ ꯃꯥꯂꯦꯝꯒꯤ ꯂꯩꯕꯥꯛ 10ꯗ ꯒ꯭ꯔꯍꯟ ꯑꯁꯤꯒꯤ ꯁꯔꯨꯛ ꯈꯔ ꯈꯛꯇꯃꯛ ꯎꯕ ꯐꯪꯒꯅꯤ꯫ ꯆꯍꯤꯆꯥ ꯑꯁꯤꯒꯤ ꯑꯣꯏꯅ ꯈ꯭ꯋꯥꯏꯗꯒꯤ ꯃꯇꯝ ꯁꯥꯡꯅ ꯇꯧꯕ ꯁꯨꯔꯖ ꯒ꯭ꯔꯍꯟ ꯑꯁꯤ ꯅꯤꯡꯊꯤꯅ ꯎꯕ ꯐꯪꯒꯗꯧꯔꯤꯕ ꯂꯩꯕꯥꯛꯁꯤꯡꯒꯤ ꯈꯥ ꯊꯪꯕ Spain, north America, Saudi Arabia, Yemen ꯑꯃꯁꯨꯡ ꯁꯣꯃꯥꯂꯤꯌꯥꯅꯆꯤꯡꯕꯅꯤ꯫ ꯄ꯭ꯔꯤꯊꯤꯕꯤ ꯑꯃꯁꯨꯡ ꯅꯨꯃꯤꯠꯀꯤ ꯃꯔꯛꯇ ꯊꯥꯅ ꯐꯥꯎꯔꯒ ꯆꯠꯄ ꯃꯇꯝꯗ ꯁꯨꯔꯖ ꯒ꯭ꯔꯍꯟ ꯊꯣꯛꯄꯅꯤ꯫ ꯊꯥꯅ ꯅꯨꯃꯤꯠꯀꯤ ꯃꯉꯥꯜ ꯄꯨꯝꯅꯃꯛ ꯈꯨꯝꯖꯤꯟꯈꯤꯕ ꯃꯔꯝꯅ ꯄ꯭ꯔꯤꯊꯤꯕꯤꯗ ꯅꯨꯃꯤꯠꯀꯤ ꯃꯉꯥꯜ ꯑꯃꯠꯇ ꯎꯕ ꯐꯪꯗꯕꯅꯤ꯫ ꯍꯟꯗꯛꯀꯤ ꯑꯣꯏꯅ ꯊꯥꯅ ꯄ꯭ꯔꯤꯊꯤꯕꯤꯒꯤ ꯃꯅꯥꯛꯇ ꯌꯥꯝꯅ ꯅꯛꯁꯤꯟꯅ ꯂꯩꯕ ꯇꯥꯟꯐꯝ ꯑꯣꯏꯕ ꯃꯔꯝꯅ ꯁꯨꯔꯖ ꯒ꯭ꯔꯍꯟ ꯑꯁꯤ ꯃꯤꯅꯤꯠ 6ꯀ ꯁꯦꯀꯦꯟ 23 ꯁꯥꯡꯅ ꯊꯣꯛꯀꯗꯧꯔꯤꯕꯅꯤ꯫ ꯏꯀ꯭ꯂꯤꯞꯁꯀꯤ ꯃꯇꯥꯡꯗ ꯊꯤꯖꯤꯟ ꯍꯨꯝꯖꯤꯜꯂꯤꯕ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅ, ꯈ꯭ꯋꯥꯏꯗꯒꯤ ꯁꯥꯡꯂꯕꯗ ꯁꯨꯔꯖ ꯒ꯭ꯔꯍꯟ ꯊꯣꯛꯄꯒꯤ ꯃꯇꯝ ꯑꯁꯤ ꯃꯤꯅꯤꯠ 7ꯀ ꯁꯦꯀꯦꯟ 31 ꯐꯥꯎꯕ ꯑꯣꯏꯕ ꯌꯥꯏ ꯍꯥꯏꯔꯤ꯫ ꯆꯠꯂꯤꯕ ꯆꯍꯤ ꯑꯁꯤꯒꯤ ꯑꯣꯏꯅ ꯑꯅꯤꯔꯛꯁꯨꯕ ꯁꯨꯔꯖ ꯒ꯭ꯔꯍꯟ ꯁꯦꯞꯇꯦꯝꯕꯔ 21ꯗ ꯊꯣꯛꯀꯗꯧꯔꯤ꯫ ꯍꯥꯏꯔꯤꯕ ꯅꯨꯃꯤꯠ ꯑꯗꯨꯗ ꯏꯟꯗꯤꯌꯥꯒꯤ ꯃꯇꯝꯗ ꯅꯨꯃꯤꯗꯥꯡ ꯄꯨꯡ 11ꯗꯒꯤ ꯍꯧꯔꯒ ꯅꯣꯡꯉꯥꯜꯂꯝꯗꯥꯏ ꯄꯨꯡ 3ꯒ ꯃꯤꯅꯤꯠ 24 ꯐꯥꯎꯕ ꯊꯣꯛꯀꯅꯤ꯫ ꯃꯗꯨꯅ ꯆꯍꯤ ꯑꯁꯤꯒꯤ ꯑꯅꯤꯁꯨꯕ ꯑꯃꯁꯨꯡ ꯑꯔꯣꯏꯕ ꯒ꯭ꯔꯍꯟ ꯑꯣꯏꯒꯅꯤ ꯍꯥꯏꯔꯤ꯫ ꯀꯨꯀꯤꯅ ꯃꯅꯤꯄꯨꯔꯒꯤ ꯑꯁꯦꯡꯕ ꯄꯨꯋꯥꯔꯤ ꯁꯦꯝꯗꯣꯛꯐꯝ ꯊꯣꯛꯇꯦ, MNPF꯫ ꯀꯨꯝꯖꯥ 2023ꯒꯤ ꯃꯦ 3ꯗꯒꯤ ꯍꯧꯅ ꯊꯣꯛꯂꯤꯕ ꯋꯥꯊꯣꯛ ꯑꯁꯤꯅ ꯃꯔꯝ ꯑꯣꯏꯗꯨꯅ ꯍꯧꯖꯤꯛ ꯐꯥꯎꯕ ꯇꯪꯗꯨ ꯂꯩꯇꯥꯅ ꯂꯩꯇ꯭ꯔꯤꯕ ꯑꯁꯤꯗ ꯃꯅꯤꯄꯨꯔ ꯅꯥꯒꯥ ꯄꯤꯄꯜꯁ ꯐ꯭ꯔꯟꯠꯅ ꯏꯪ ꯇꯞꯄ ꯇꯪꯗꯨ ꯂꯩꯇꯥꯕ ꯍꯟꯖꯤꯜꯍꯟꯅꯕ ꯍꯣꯠꯅꯅꯕ ꯂꯥꯛꯂꯤꯉꯩ ꯆꯩꯔꯛ ꯑꯁꯤꯗ ꯀꯨꯀꯤꯁꯤꯡꯅ ꯃꯅꯤꯄꯨꯔꯒꯤ ꯑꯁꯦꯡꯕ ꯄꯨꯋꯥꯔꯤ ꯁꯦꯝꯗꯣꯛꯇꯨꯅ ꯂꯩꯔꯦ ꯍꯥꯏꯅ ꯂꯨꯞ ꯑꯁꯤꯅ ꯃꯔꯥꯜ ꯁꯤꯔꯛꯂꯤ꯫ MNPFꯀꯤ ꯁꯦꯀ꯭ꯔꯦꯇꯔꯤ ꯄꯕ꯭ꯂꯤꯁꯤꯇꯤ ꯊꯣꯃꯥꯁ ꯅꯨꯃꯤꯃꯥꯅ ꯊꯥꯗꯣꯔꯛꯄ ꯆꯦꯔꯣꯜ ꯑꯃꯅ ꯍꯥꯏ, MNPF ꯑꯃꯁꯨꯡ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯃꯌꯥꯝꯅ ꯄꯨꯛꯆꯦꯜ ꯁꯦꯡꯅ ꯏꯪ ꯇꯞꯄ ꯄꯨꯔꯛꯅꯕꯒꯤ ꯊꯕꯛ ꯀꯌꯥ ꯄꯥꯏꯈꯠꯂꯤꯕꯁꯤ ꯀꯨꯀꯤ ꯀꯥꯡꯂꯨꯞꯅ ꯌꯥꯝꯅ ꯐꯕ ꯈꯣꯡꯊꯥꯡꯅꯤ ꯈꯜꯂꯒ ꯏꯪ ꯇꯞꯄꯒꯤ ꯂꯝꯕꯤ ꯊꯤꯕꯒꯤ ꯃꯍꯨꯠꯇ ꯀꯨꯀꯤꯁꯤꯡꯕꯨ ꯑꯇꯣꯞꯄ ꯀꯥꯡꯂꯨꯞꯅ ꯀꯤꯔꯦ ꯍꯥꯏꯕꯒꯤ ꯃꯑꯣꯡꯗ ꯈꯟꯗꯨꯅ ꯈꯨꯗꯣꯡꯆꯥꯕ ꯂꯧꯔꯤ꯫ ꯁꯣꯁꯤꯌꯦꯜ ꯃꯤꯗꯤꯌꯥꯗ ꯑꯔꯥꯟꯕ ꯋꯥꯐꯝ ꯀꯌꯥ ꯃꯔꯨꯝ ꯐꯣꯡꯗꯣꯛꯇꯨꯅ ꯃꯅꯤꯄꯨꯔꯒꯤ ꯑꯁꯦꯡꯕ ꯄꯨꯋꯥꯔꯤ ꯑꯁꯤ ꯁꯦꯝꯗꯣꯛꯅꯅꯕ ꯍꯣꯠꯅꯔꯤꯕꯁꯤ ꯀꯥꯟꯅꯔꯣꯏ꯫ ꯃꯅꯤꯄꯨꯔꯒꯤ ꯑꯁꯦꯡꯕ ꯄꯨꯋꯥꯔꯤ ꯈꯪꯒꯦ ꯍꯥꯏꯔꯕꯗꯤ ꯏꯟꯗꯤꯖꯤꯅꯁ ꯑꯣꯏꯔꯤꯕ ꯃꯩꯇꯩ ꯑꯃꯗꯤ ꯅꯥꯒꯥꯗ ꯍꯪꯒꯗꯕꯅꯤ꯫ ꯂꯝ ꯍꯦꯟꯖꯤꯜꯂꯒ ꯗꯨꯀꯥꯟ ꯁꯥꯔꯨꯕꯁꯤꯡꯅ ꯗꯨꯀꯥꯟ ꯊꯣꯡ ꯂꯣꯟꯁꯤꯜꯂꯒ ꯃꯤꯌꯥꯝꯗ ꯑꯋꯥꯕ ꯄꯤꯈ꯭ꯔꯦ꯫ PR ꯒꯚꯔꯟꯃꯦꯟꯠꯅ ꯃꯈꯥ ꯇꯥꯅ ꯂꯝ ꯈꯣꯞꯆꯤꯟꯕꯁꯤꯡ ꯇꯛꯈꯥꯏꯈꯤꯗꯧꯔꯤ꯫ ꯏꯝꯐꯥꯜꯒꯤ ꯊꯪꯒꯥꯜ ꯀꯩꯊꯦꯜꯗ ꯂꯝ ꯍꯦꯟꯖꯤꯜꯂꯒ ꯗꯨꯀꯥꯟ ꯁꯥꯔꯨꯕꯁꯤꯡꯅ ꯗꯨꯀꯥꯟ ꯊꯣꯡ ꯂꯣꯟꯁꯤꯜꯂꯒ ꯃꯤꯌꯥꯝꯗ ꯑꯋꯥꯕ ꯄꯤꯈ꯭ꯔꯦ꯫ ꯏꯝꯐꯥꯜ ꯋꯦꯁ ꯗꯤꯁꯇ꯭ꯔꯤꯛꯀꯤ ꯗꯤꯁꯇ꯭ꯔꯤꯛ ꯃꯦꯖꯤꯁꯇ꯭ꯔꯦꯠꯅ ꯑꯣꯔꯗꯔ ꯑꯃ ꯊꯣꯛꯇꯨꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯗ ꯂꯝ ꯍꯦꯟꯖꯤꯟꯗꯨꯅ ꯁꯥꯖꯤꯜꯂꯝꯕꯁꯤꯡ ꯇꯛꯈꯥꯏꯕꯒꯤ ꯊꯕꯛ ꯂꯦꯞꯇꯅ ꯆꯠꯊꯗꯨꯅ ꯂꯥꯛꯈꯤ꯫ ꯃꯁꯤꯒꯤ ꯃꯅꯨꯡ ꯆꯟꯅ ꯊꯪꯒꯥꯜ ꯀꯩꯊꯦꯜꯒꯤ ꯇꯣꯉꯥꯟ ꯇꯣꯉꯥꯟꯕ ꯌꯨꯝ ꯌꯥꯎꯅ ꯕꯤꯜꯗꯤꯡ ꯀꯌꯥ ꯑꯃ ꯂꯝ ꯍꯦꯟꯖꯤꯜꯂꯒ ꯁꯥꯖꯤꯜꯂꯝꯕꯁꯤꯡ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯊꯦꯡꯅꯈꯤ꯫ ꯂꯣꯏꯅꯅ ꯍꯦꯟꯖꯤꯟꯗꯨꯅ ꯁꯥꯔꯝꯕꯁꯤꯡ ꯑꯦꯛꯁꯀꯥꯚꯦꯇꯔ ꯁꯤꯖꯤꯟꯅꯗꯨꯅ ꯁꯤꯗꯣꯛꯈꯤꯕꯗ ꯅꯠꯇꯅ ꯐꯥꯏꯟꯁꯤꯡꯁꯨ ꯊꯤꯅꯕ ꯈꯪꯍꯜꯂꯝꯈꯤꯕꯅꯤ꯫ ꯏꯝꯐꯥꯜ ꯋꯦꯁ ꯗꯤꯁꯇ꯭ꯔꯤꯛ ꯑꯦꯗꯃꯤꯅꯤꯁꯇ꯭ꯔꯦꯁꯟꯒꯤ ꯈꯣꯡꯊꯥꯡ ꯑꯁꯤꯕꯨ ꯌꯥꯅꯤꯡꯗꯕ ꯐꯣꯡꯗꯣꯛꯇꯨꯅ ꯍꯟꯗꯛꯇ ꯅꯧꯅ ꯁꯦꯝꯈꯤꯕ Association of the Victim of the Plot Owners of Thangal and Paona Bazarꯅ ꯉꯁꯤ ꯊꯪꯒꯥꯜ ꯀꯩꯊꯦꯜꯗ ꯍꯥꯡꯕ ꯗꯨꯀꯥꯟꯁꯤꯡ ꯊꯣꯡ ꯂꯣꯟꯗꯨꯅ ꯈꯣꯡꯖꯪ ꯆꯪꯁꯤꯟꯈꯤ꯫ ꯊꯪꯒꯥꯜ ꯀꯩꯊꯦꯜꯒꯤ ꯗꯨꯀꯥꯟ ꯑꯌꯥꯝꯕ ꯊꯣꯡ ꯂꯣꯟꯅꯈꯤ, ꯑꯗꯨꯕꯨ ꯗꯨꯀꯥꯟ ꯈꯔ ꯑꯃꯗꯤ ꯍꯥꯟꯅꯒꯨꯝꯅ ꯍꯥꯡꯅꯕꯁꯨ ꯌꯥꯎꯈꯤ꯫ ꯄꯟꯕ ꯌꯥꯕꯗꯤ, ꯏꯝꯐꯥꯜꯒꯤ ꯊꯪꯒꯥꯜ ꯀꯩꯊꯦꯜꯗ ꯂꯩꯔꯤꯕ ꯗꯨꯀꯥꯟꯁꯤꯡ ꯑꯁꯤ ꯃꯁꯥꯒꯤ ꯂꯩꯒꯗꯕ ꯃꯐꯝ ꯑꯗꯨꯗꯒꯤ ꯍꯦꯟꯗꯣꯛꯇꯨꯅ ꯐꯨꯠꯄꯥꯠꯀꯤ ꯁꯔꯨꯛꯁꯤꯡꯗꯁꯨ ꯑꯦꯔꯤꯌꯦꯜ ꯑꯦꯛꯁꯄꯦꯟꯁꯟ ꯇꯧꯕ ꯀꯌꯥ ꯌꯥꯎꯔꯝꯕꯁꯨ, ꯏꯚꯤꯛꯁꯟ ꯇꯧꯕ ꯂꯥꯛꯄ ꯃꯇꯝꯗ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯊꯦꯡꯅꯗꯨꯅ ꯄꯥꯏꯈꯠꯐꯝ ꯊꯣꯛꯄ ꯊꯕꯛꯁꯤꯡ ꯄꯥꯏꯈꯠꯄ ꯍꯧꯈꯤꯕ ꯂꯩꯔꯦ꯫ ꯑꯃꯔꯣꯝꯗ, ꯏꯝꯐꯥꯜ ꯏꯁ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯑꯁꯤꯒꯤ ꯃꯅꯨꯡꯗ ꯂꯣꯅ ꯌꯥꯗꯕ ꯃꯑꯣꯡꯗ ꯂꯝ ꯍꯦꯟꯖꯤꯟꯗꯨꯅ ꯁꯥꯔꯤꯕꯁꯤꯡ ꯑꯁꯤ ꯃꯁꯥꯅ ꯁꯤꯗꯣꯛꯆꯅꯕ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯈꯪꯍꯟꯈ꯭ꯔꯦ꯫ ꯄꯟꯕ ꯌꯥꯕꯗꯤ, ꯏꯝꯐꯥꯜ ꯏꯁ ꯗꯤꯁꯇ꯭ꯔꯤꯛꯀꯤ ꯃꯐꯝ ꯀꯌꯥꯃꯔꯨꯝꯗ ꯁ꯭ꯇꯦꯠ ꯂꯦꯟ ꯈꯣꯞꯆꯤꯜꯂꯒ ꯂꯅꯥꯏ ꯃꯤꯑꯣꯏ ꯀꯌꯥꯅ ꯃꯅꯤꯡ ꯇꯧꯅ ꯁꯥꯖꯤꯜꯂꯤꯕꯁꯤꯡ ꯑꯁꯤ ꯇꯛꯊꯣꯛꯄꯤꯅꯕ ꯇꯣꯉꯥꯟ ꯇꯣꯉꯥꯟꯕ ꯀ꯭ꯂꯕ ꯑꯣꯔꯒꯅꯥꯏꯖꯦꯁꯟ ꯀꯌꯥꯅ ꯏꯝꯐꯥꯜ ꯏꯁꯀꯤ ꯗꯤꯄꯨꯇꯤ ꯀꯃꯤꯁꯅꯔꯗ ꯆꯦꯔꯣꯜ ꯊꯥꯗꯨꯅ ꯋꯥꯀꯠꯈꯤꯕ ꯂꯩꯈ꯭ꯔꯕꯅꯤ꯫ ꯍꯥꯟꯅꯗꯒꯤꯁꯨ ꯍꯧꯅ ꯗꯤꯁꯇ꯭ꯔꯤꯛ ꯑꯁꯤꯒꯤ ꯃꯐꯝ ꯈꯔꯗ ꯏꯚꯤꯛꯁꯟ ꯆꯠꯊꯔꯤꯕꯅꯤ꯫ ꯗ꯭ꯔꯒ ꯀꯦꯖꯤ 2 ꯐꯥꯔꯦ꯫ ꯂꯤꯂꯣꯡ ꯄꯨꯂꯤꯁ ꯁ꯭ꯇꯦꯁꯟꯒꯤ ꯀꯥꯡꯕꯨ ꯑꯃꯅ ꯂꯝꯕꯤ ꯑꯆꯠ ꯑꯋꯣꯛ ꯇꯧꯕꯁꯤꯡ ꯆꯦꯛ ꯇꯧꯕꯗ ꯒꯥꯔꯤ ꯃꯆꯥ ꯑꯃꯗ ꯂꯣꯠꯁꯤꯜꯂꯒ ꯄꯨꯔꯛꯄ ꯕ꯭ꯔꯥꯎꯟ ꯁꯨꯒꯔ ꯀꯦꯖꯤ 2ꯔꯣꯝ ꯐꯥꯒꯠꯄ ꯉꯝꯂꯦ ꯍꯥꯏꯔꯤ꯫ ꯊꯧꯗꯣꯛ ꯑꯁꯤ ꯍꯧꯈꯤꯕ ꯂꯩꯕꯥꯛꯄꯣꯛꯄ ꯅꯨꯃꯤꯠꯇ ꯊꯣꯛꯈꯤꯕꯅꯤ꯫ ꯄꯨꯂꯤꯁꯅ ꯆꯦꯛ ꯇꯧꯗꯨꯅ ꯂꯩꯕ ꯎꯕꯗ ꯃꯐꯝ ꯑꯗꯨꯗꯒꯤ ꯃꯍꯥꯛ ꯒꯥꯔꯤ ꯑꯗꯨ ꯃꯃꯥꯏ ꯂꯩꯗꯨꯅ ꯆꯦꯟꯅꯅꯕ ꯍꯣꯠꯅꯕꯗ ꯃꯍꯥꯛꯅ ꯊꯧꯔꯛꯂꯤꯕ ꯔꯦꯖꯤꯁꯇ꯭ꯔꯦꯁꯟ ꯅꯝꯕꯔ ꯌꯥꯎꯗꯕ ꯍꯤꯒꯣꯛ ꯃꯆꯨꯒꯤ ꯌꯥꯃꯥꯍꯥ ꯐꯦꯁꯤꯅꯣ ꯑꯃ ꯍꯨꯟꯗꯣꯛꯂꯝꯂꯒ ꯃꯤꯑꯣꯏ ꯑꯗꯨ ꯑꯃꯝꯕꯒꯤ ꯈꯨꯗꯣꯡꯆꯥꯕ ꯂꯧꯗꯨꯅ ꯅꯥꯟꯊꯣꯛꯈꯤ꯫ ꯄꯨꯂꯤꯁꯅ ꯒꯥꯔꯤ ꯑꯗꯨ ꯆꯦꯛ ꯇꯧꯕꯗ ꯕ꯭ꯔꯥꯎꯟ ꯁꯨꯒꯔ ꯀꯦꯖꯤ 2ꯔꯣꯝ ꯑꯣꯏꯒꯗꯕ ꯄꯣꯠꯂꯝ ꯑꯗꯨ ꯌꯥꯎꯔꯝꯕꯅꯤ ꯍꯥꯏꯔꯤ꯫ ꯊꯧꯗꯣꯛ ꯑꯗꯨꯒ ꯃꯔꯤ ꯂꯩꯅꯅ ꯂꯤꯂꯣꯡ ꯄꯨꯂꯤꯁ ꯁ꯭ꯇꯦꯁꯟꯅ ꯀꯦꯁ ꯑꯃ ꯂꯧꯈꯠꯂꯦ, ꯂꯣꯏꯅꯅ ꯊꯤꯖꯤꯟꯕ ꯍꯧꯈ꯭ꯔꯦ ꯍꯥꯏꯔꯤ꯫